ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯂꯥꯏ ꯁꯥꯟꯅꯕ ꯃꯔꯨꯞ ꯑꯍꯨꯝ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯤ ꯕꯤꯡꯒꯨ ꯄꯛꯀꯨ ꯆꯟꯆꯟ ꯃꯈꯣꯏ ꯑꯍꯨꯝꯅ ꯂꯥꯏ ꯁꯥꯟꯅꯗꯨꯅ ꯂꯥꯏ ꯀꯧꯊꯣꯛꯅꯅꯕ ꯍꯣꯠꯅꯕꯗ ꯃꯈꯣꯏꯒꯤ ꯂꯩꯀꯥꯏ ꯑꯗꯨꯗ ꯂꯩꯕ ꯑꯃꯥꯏꯕꯁꯨ ꯑꯣꯏꯔꯤꯕ ꯕꯤꯖꯣꯏ ꯂꯥꯛꯄꯗꯒꯤ ꯃꯈꯣꯏꯅ ꯂꯥꯏ ꯁꯥꯟꯅꯒꯅꯤ ꯍꯥꯏꯗꯨꯅ ꯇꯧꯔꯝꯕꯗꯨ ꯌꯥꯈꯤꯗꯕꯗꯒꯤ ꯃꯈꯣꯏ ꯃꯌꯨꯝꯗ ꯍꯟꯅꯔꯛꯈꯤꯕ ꯑꯃꯗꯤ ꯕꯤꯡꯒꯨꯅ ꯑꯃꯥꯏꯕ ꯕꯤꯖꯣꯏꯒꯤ ꯋꯥꯔꯤ ꯋꯥꯈꯣꯡ ꯈꯪꯂꯛꯄ ꯑꯃꯗꯤ ꯃꯍꯥꯛꯀꯤ ꯑꯃꯥꯏꯕꯅꯤꯅ ꯃꯉꯣꯟꯗ ꯂꯥꯏꯔꯤꯛ ꯂꯩꯔꯝꯒꯅꯤ ꯍꯥꯏꯕ ꯈꯪꯂꯛꯄꯗꯒꯤ ꯕꯤꯖꯣꯏꯒꯤ ꯃꯌꯨꯝꯗ ꯂꯥꯏꯔꯤꯛ ꯍꯨꯔꯥꯟꯕ ꯂꯥꯛꯈꯤꯕ ꯑꯃꯗꯤ ꯃꯍꯥꯛꯅ ꯑꯃꯥꯏꯕ ꯕꯤꯖꯣꯏꯒꯤ ꯃꯌꯨꯝꯗꯒꯤ ꯂꯩꯋꯥ ꯃꯟꯇ꯭ꯔ ꯁꯣꯟꯗꯨꯅ ꯂꯥꯏ ꯀꯧꯊꯣꯛꯄ ꯌꯥꯕꯒꯤ ꯂꯥꯏꯔꯤꯛ ꯑꯃ ꯐꯪꯕꯗꯒꯤ ꯃꯍꯥꯛꯅ ꯃꯌꯨꯝꯂꯣꯝꯗ ꯂꯥꯛꯇꯨꯅ ꯃꯃꯥꯟꯅꯕ ꯄꯛꯀꯨ ꯑꯃꯗꯤ ꯆꯟꯆꯟꯒ ꯄꯨꯟꯅ ꯃꯈꯣꯏ ꯂꯧꯕꯨꯛ ꯑꯃꯗ ꯂꯥꯏ ꯑꯗꯣ ꯀꯧꯊꯣꯛꯅꯅꯕ ꯁꯦꯝ ꯁꯥꯗꯨꯅ ꯀꯧꯊꯣꯛꯈꯤꯕ ꯑꯃꯗꯤ ꯃꯈꯣꯏꯅ ꯃꯊꯪꯒꯤ ꯅꯣꯡꯉꯥꯟꯕꯗꯁꯨ ꯇꯧꯁꯤ ꯍꯥꯏꯅꯗꯨꯅ ꯃꯌꯨꯝꯗ ꯆꯠꯅꯈꯤꯕ ꯑꯃꯗꯤ ꯕꯤꯡꯒꯨꯁꯨ ꯃꯊꯪꯗꯤ ꯀꯔꯝꯕ ꯃꯐꯝꯗ ꯇꯧꯁꯤꯒꯦ ꯃꯐꯝ ꯍꯣꯡꯗꯕ ꯌꯥꯔꯔꯣꯏ ꯍꯥꯏꯗꯨꯅ ꯈꯟꯗꯨꯅ ꯂꯩꯈꯤꯕ ꯑꯃꯗꯤ ꯃꯍꯥꯛꯀꯤ ꯃꯃꯪꯗ ꯑꯀꯤꯕ ꯁꯛꯇꯝ ꯊꯧꯗꯣꯛ ꯀꯌꯥ ꯑꯃ ꯎꯈꯤꯕꯗꯒꯤ ꯃꯍꯥꯛꯅ ꯍꯧꯒꯠꯂꯛꯂꯒ ꯌꯥꯝꯅ ꯀꯤꯅ ꯐꯃꯨꯡ ꯑꯗꯨꯗ ꯂꯩꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯆꯠꯊꯔꯛꯄ ꯋꯥꯔꯤ ꯄꯔꯤꯡꯗꯅ ꯀꯔꯤ ꯀꯝꯗꯧꯔꯤꯕꯒꯦ ꯍꯥꯏꯕꯗꯨ ꯃꯌꯥꯝ ꯄꯨꯟꯅ ꯇꯥꯃꯤꯟꯅꯔꯁꯤ ꯃꯇꯝ ꯑꯗꯨ ꯍꯧꯈ꯭ꯔꯦ ꯃꯊꯪꯒꯤ ꯅꯣꯡ ꯉꯥꯜꯂꯤ ꯑꯃꯥꯏꯕ ꯕꯤꯖꯣꯏꯗꯨ ꯃꯊꯥ ꯌꯥꯝꯅ ꯁꯥꯔꯤ ꯃꯍꯥꯛꯀꯤ ꯂꯥꯏꯔꯤꯛ ꯑꯃ ꯃꯥꯡꯕ ꯑꯗꯨꯒꯤ ꯃꯍꯥꯛ ꯀꯅꯥꯅ ꯂꯧꯔꯝꯒꯗꯕꯅꯣ ꯈꯟꯕꯗ ꯃꯍꯥꯛ ꯃꯀꯣꯛ ꯄꯥꯏꯕ ꯍꯥꯏꯕꯗꯨ ꯑꯣꯏꯔꯤ ꯃꯇꯝ ꯑꯗꯨꯗ ꯕꯤꯖꯣꯏꯅ ꯀꯅꯥꯅꯣꯅꯦ ꯑꯩꯒꯤ ꯏꯃꯨꯡꯗ ꯁꯒꯨꯟ ꯇꯧꯔꯒ ꯑꯩꯒꯤ ꯂꯩꯋꯥ ꯃꯟꯇ꯭ꯔ ꯏꯔꯕ ꯂꯥꯏꯔꯤꯛ ꯑꯗꯨꯕꯨ ꯍꯨꯔꯥꯟꯈ꯭ꯔꯤꯕꯗꯨꯕꯣ ꯑꯆꯝꯕ ꯑꯃꯥꯏꯕꯗꯤ ꯑꯣꯏꯔꯔꯣꯏ ꯀꯔꯤꯒꯨꯝꯕꯗ ꯃꯗꯨꯅꯒ ꯃꯍꯥꯛꯅ ꯁꯥꯟꯅꯕꯗꯒꯤ ꯑꯐꯥꯎꯕ ꯑꯃ ꯑꯣꯏꯈ꯭ꯔꯕꯗꯤ ꯑꯩꯉꯣꯟꯗ ꯌꯥꯝꯅ ꯃꯥꯡꯖꯒꯗꯧꯔꯤꯕꯅꯤꯁꯦ ꯃꯗꯨꯒꯤꯁꯨ ꯃꯊꯛꯇ ꯀꯅꯥꯒꯨꯝꯕꯅ ꯑꯩꯅ ꯇꯧꯔꯤꯕ ꯑꯔꯣꯟꯕ ꯊꯕꯛꯁꯤꯡ ꯑꯁꯤ ꯂꯣꯏꯅ ꯈꯪꯈꯤꯒꯗꯧꯔꯤꯕꯅꯤ ꯑꯣꯟꯊꯣꯛꯅ ꯂꯨꯒꯗꯧꯔꯤꯗ ꯃꯤꯃꯥꯡ ꯊꯣꯛꯅ ꯊꯤꯕ ꯌꯥꯕ ꯄꯣꯠꯁꯨ ꯅꯠꯇ ꯀꯔꯝꯅ ꯇꯧꯔꯤꯕꯁꯤꯕꯣ ꯑꯁꯣꯝꯅ ꯃꯍꯥꯛ ꯋꯥꯈꯜ ꯌꯥꯝꯅ ꯅꯨꯡꯉꯥꯏꯖꯔꯝꯗꯦ ꯃꯍꯥꯛ ꯑꯌꯨꯛ ꯑꯉꯟꯕ ꯑꯗꯨꯗ ꯊꯣꯡꯒꯥꯜꯂꯣꯝꯗ ꯑꯁꯨꯝ ꯊꯣꯔꯛꯂꯒ ꯀꯅꯥꯅ ꯂꯧꯔꯝꯒꯗꯧꯔꯤꯕꯖꯥꯠꯅꯣ ꯍꯥꯏꯗꯨꯅ ꯃꯍꯥꯛ ꯃꯥꯒꯤ ꯃꯥꯡꯈꯤꯕ ꯂꯥꯏꯔꯤꯛ ꯑꯗꯣ ꯊꯤꯕ ꯑꯁꯨꯝ ꯂꯥꯛꯂꯤ ꯀꯔꯥꯏꯗ ꯀꯔꯝꯅ ꯊꯤꯒꯗꯕꯅꯣ ꯍꯥꯏꯕꯗꯤ ꯃꯍꯥꯛ ꯈꯪꯗꯦ ꯉꯥꯎꯆꯠꯅꯕ ꯍꯥꯏꯕꯗꯣ ꯑꯣꯏꯔꯤ ꯅꯥꯀꯜ ꯑꯃꯗꯅ ꯕꯤꯡꯒꯨꯗꯣ ꯑꯌꯨꯛ ꯉꯟꯇꯥ ꯑꯗꯨꯗ ꯃꯃꯥꯟꯅꯕ ꯄꯛꯀꯨꯒꯤ ꯃꯌꯨꯝꯗ ꯂꯥꯛꯏ ꯃꯇꯝ ꯑꯗꯨꯗ ꯄꯛꯀꯨꯗꯤ ꯍꯧꯒꯠꯂꯝꯗ꯭ꯔꯤ ꯃꯗꯨꯗ ꯕꯤꯡꯒꯨꯅ ꯄꯛꯀꯨꯒꯤ ꯃꯅꯥꯛꯇ ꯆꯪꯁꯤꯟꯗꯨꯅ ꯄꯛꯀꯨꯕꯨ ꯍꯧꯗꯣꯛꯂꯤ ꯃꯇꯝ ꯑꯗꯨꯗ ꯄꯛꯀꯨꯅ ꯀꯩꯗꯧꯔꯒꯦ ꯑꯇꯤ ꯅꯪꯅ ꯉꯔꯥꯡ ꯇꯧꯈꯤꯕ ꯊꯕꯛꯇꯨꯒꯤ ꯏꯄꯨ ꯕꯤꯖꯣꯏꯅ ꯈꯪꯉꯛꯑꯕꯣ ꯑꯩꯗꯤ ꯌꯥꯎꯗꯦꯀꯣ ꯅꯪꯅ ꯇꯧꯖꯕꯅꯤ ꯍꯩ ꯄꯛꯀꯨ ꯀꯩꯅꯣ ꯅꯪꯅ ꯍꯥꯏꯔꯤꯗꯨꯕꯣ ꯃꯗꯨꯒꯤ ꯋꯥꯗꯣ ꯁ꯭ꯋꯥꯏꯗꯅ ꯌꯥꯌꯥ ꯂꯥꯡꯉꯛꯀꯅꯨ ꯃꯔꯨꯗꯤ ꯑꯩꯈꯣꯏ ꯈꯤꯇꯪ ꯈꯪꯒꯗꯕ ꯋꯥꯅꯤ ꯏꯃꯥ ꯍꯣꯏꯅ ꯇꯥꯔꯒ ꯀꯔꯤ ꯈꯟꯈꯤꯗꯧꯔꯤꯒꯦ ꯅꯪꯁꯤꯗꯤ ꯍꯧꯒꯠꯂꯣ ꯆꯟꯆꯟꯂꯣꯏꯗ ꯆꯠꯂꯨꯁꯤꯂꯣ ꯑꯁ ꯀꯩꯗꯧꯕꯅꯣ ꯑꯩ ꯇꯨꯝꯁꯤꯠ ꯐꯥꯗ꯭ꯔꯤ ꯇꯨꯝꯈꯤꯅꯦꯕ ꯀꯔꯤꯅꯣ ꯑꯍꯤꯡ ꯑꯁꯨꯛ ꯀꯨꯏꯕꯁꯤꯕꯨ ꯀꯩꯗꯧ ꯂꯩꯒꯦ ꯍꯨꯔꯥꯟ ꯆꯠꯄ꯭ꯔꯣ ꯅꯪꯕꯣ ꯍꯧꯒꯠꯂꯣꯁꯦ ꯑꯣ ꯆꯠꯂꯦ ꯑꯩ ꯉꯥꯏꯍꯥꯛ ꯇꯨꯝꯍꯧꯈꯤꯒꯦ ꯅꯪ ꯑꯗꯨꯝ ꯆꯠꯊꯣꯛꯎꯔꯣ ꯑꯁ ꯍꯣꯔꯦꯟꯒꯤ ꯋꯥ ꯈꯟꯅꯁꯤ ꯂꯥꯛꯑꯣꯕ ꯁꯦ ꯍꯧꯒꯠꯂꯣꯁꯦ ꯑꯁꯣꯝꯅ ꯕꯤꯡꯒꯨꯅ ꯄꯛꯀꯨꯕꯨ ꯅꯝꯗꯨꯅ ꯆꯤꯡꯈꯠꯇꯨꯅ ꯍꯧꯒꯠꯂꯤ ꯃꯁꯤꯗꯒꯤꯗꯤ ꯄꯛꯀꯨꯁꯨ ꯃꯤꯀꯞ ꯊꯣꯛꯂꯗꯨꯅ ꯃꯃꯤꯠ ꯁꯤꯡꯂꯤ ꯃꯗꯨꯒꯤ ꯃꯇꯨꯡ ꯄꯛꯀꯨ ꯑꯃꯗꯤ ꯕꯤꯡꯒꯨꯗꯣ ꯆꯟꯆꯟꯒꯤ ꯃꯌꯨꯝꯗ ꯂꯥꯛꯂꯤ ꯃꯇꯝ ꯑꯗꯨꯗ ꯆꯟꯆꯟꯗꯤ ꯃꯥꯡꯒꯣꯜꯗ ꯐꯝꯗꯨꯅ ꯂꯥꯏꯔꯤꯛ ꯄꯥꯗꯨꯅ ꯂꯩꯔꯝꯃꯤ ꯄꯛꯀꯨ ꯑꯃꯗꯤ ꯕꯤꯡꯒꯨ ꯂꯥꯛꯄ ꯑꯗꯨꯗ ꯆꯟꯆꯟꯅ ꯅꯕꯥꯅꯤ ꯂꯥꯛꯂꯤꯕꯣ ꯂꯥꯛꯑꯣ ꯆꯪꯉꯛꯑꯣ ꯑꯁꯣꯝꯅ ꯍꯥꯏꯗꯨꯅ ꯄꯛꯀꯨ ꯑꯃꯗꯤ ꯕꯤꯡꯒꯨꯕꯨ ꯃꯥꯡꯒꯣꯜꯗ ꯀꯥꯈꯠꯍꯜꯂꯤ ꯃꯇꯝ ꯑꯗꯨꯗ ꯕꯤꯡꯒꯨꯅ ꯆꯟꯆꯟꯒꯤ ꯊꯥꯔꯤꯕ ꯐꯛ ꯑꯗꯨꯗ ꯐꯝꯊꯔꯒ ꯆꯟꯆꯟ ꯍꯟꯗꯛꯇꯤ ꯊꯕꯛ ꯐꯖꯕ ꯑꯃ ꯇꯧꯗꯕ ꯌꯥꯗ꯭ꯔꯦ ꯅꯪ ꯌꯥꯎꯅꯤꯡꯕ꯭ꯔꯣ ꯌꯥꯎꯅꯤꯡꯗꯕ꯭ꯔꯣ ꯋꯥ ꯑꯗꯨ ꯇꯥꯕꯗ ꯆꯟꯆꯟꯅ ꯂꯥꯡꯉꯛꯀꯅꯨ ꯏꯃꯥ ꯍꯣꯏ ꯊꯪꯅꯕ ꯀꯥꯗ ꯋꯥꯏ ꯇꯩꯔꯤ ꯍꯥꯏꯗꯨꯅ ꯏꯪꯒꯤꯠ ꯇꯧꯔꯛꯏ ꯃꯗꯨꯗ ꯄꯤꯀꯨꯅ ꯑꯁ ꯕꯤꯡꯒꯨ ꯅꯪꯁꯤꯕ ꯃꯔꯣꯜ ꯑꯃ ꯑꯩꯉꯣꯟꯗꯕꯨꯗꯤ ꯋꯥ ꯂꯥꯎꯒꯅꯨ ꯍꯥꯏꯔꯤꯌꯦ ꯅꯪꯁꯤꯗꯤ ꯑꯁꯣꯝꯅ ꯍꯥꯏꯔꯛꯄꯗꯨꯗ ꯆꯟꯆꯟꯅ ꯅꯕꯥꯅꯤꯒꯤ ꯇꯞꯅ ꯉꯥꯡꯅꯁꯦ ꯍꯥꯏꯔꯒ ꯕꯤꯡꯒꯨꯜꯃꯨ ꯍꯧꯕꯗꯣ ꯇꯧꯔꯕ ꯂꯥꯛꯑꯣꯁꯦ ꯊꯣꯛꯑꯁꯤ ꯂꯥꯛꯑꯣ ꯑꯁꯣꯝꯅ ꯍꯥꯏꯗꯨꯅ ꯆꯟꯆꯟꯅ ꯄꯛꯀꯨ ꯑꯃꯗꯤ ꯕꯤꯡꯒꯨꯕꯨ ꯊꯣꯡꯒꯥꯜꯂꯣꯝꯗ ꯄꯨꯊꯣꯔꯛꯂꯤ ꯃꯇꯝ ꯑꯗꯨꯗ ꯆꯟꯆꯟꯅ ꯀꯔꯤ ꯋꯥꯅꯣ ꯕꯤꯡꯒꯨ ꯅꯪꯅ ꯍꯧꯗꯣꯔꯛꯄꯁꯤꯃꯅꯦ ꯑꯩ ꯁ꯭ꯋꯥꯏ ꯂꯥꯎꯏꯀꯣ ꯑꯁ ꯑꯩꯈꯣꯏꯅ ꯉꯔꯥꯡ ꯂꯧꯕꯨꯛ ꯃꯌꯥꯏꯗ ꯂꯥꯏ ꯁꯥꯟꯅꯩꯗꯅ ꯑꯗꯣ ꯉꯁꯤꯗꯤ ꯌꯥꯔꯔꯣꯏꯕ ꯀꯔꯤꯒꯤꯅꯣ ꯍꯥꯏꯁꯤꯕꯣ ꯅꯠꯇꯦ ꯑꯗꯨꯗ ꯂꯥꯏ ꯁꯥꯟꯅꯔꯒ ꯂꯥꯏ ꯂꯥꯛꯄꯒꯤꯔꯣ ꯑꯁ ꯅꯠꯇꯦꯃꯤ ꯅꯪꯕꯣ ꯃꯗꯨꯒꯤ ꯃꯐꯝꯗꯨꯗꯅꯦ ꯉꯔꯥꯡ ꯏꯄꯨ ꯕꯤꯖꯣꯏꯗꯣ ꯂꯥꯛꯑꯦꯕ
मासु मफम अदुदा अखोइना लाइ सानबसे खंब्र खंदीबा ए बिंगु अदुदी माना अखोइना तरिबा थबक सिंगसि लोइना खंख्रजालो मदुगी अमाइबदो मीगी थवाइ छटपा हे हेबनिको आइडिया पाखली हेरा एस्टोरोइदा माना सिंगनदुना अदुक लापो रंगनी अदुना अखोइ मफम होंगतबा याद्रे होइने अदु कराय तौजे हाइनोबा अस नोइगी सिबु तौतबसु यामक याद्रबो अस चनसन अखोइना मेट्रिक 2 फाउनि फाउरोइ येंदुइनि मरुदा नतना अखोइ तुंगी पुंसिदा कमाइ तरुगे सेन पाइगदगे लोइ हंगबा याइनि अरुदा नतना ngol लाइक तुदनि हारिबा खावरा बुत्तो सानरगने अखोइ इना खुनबा याइ हाइ अरुदुगे सम ट्राई तौगे तौबनि होइने फरेने अदो कराय तौसाइनो अइना सम खनबा मिलिसु उरोइदबा अखोइगी सिंखों मनाकी वाटर सप्लाई लेबिदो अदुगी दुदा वाटर सप्लाई की अमनबा टिंकी म्याम लेदना अदुगी अखोइबदो उमेम होदो अदुई मरतो इन तौरसे अस अदुदी याम मतम ले हाइबनी ngha waidane water supply sangba mi mayam lakpodo aruda ahingdane nupina kappa adagi dungdung chenba adagi laiwok naba mayam tawbadagi ne water supply tu mimta leiba ngamdana hausi su adum kanga thang oidana leredana maruda changu bai bese afaba oiriko as चंचन नंग मरोल मा अदुदि थाइनि वानि कइनो होजि फावबा वाटर सप्लाई तो निंगाइ बो किंदा बो याव अमत लेत्रबनि सुम ममिंग कुइन लेरबनि कांदेसे अदोइन तौसि हाइ गुमदन पिंगु मफम अदु तौरदि कनाम खंगुइबो होइने फरेने तो होरि नुमदांग तौसिको आसमना हाइनराबा मतुंग बिंगुसु मयुमलोमदा हलकलै पकुसु मयुमदा चंगहौरे चंचनसु मयुमदा चंगहौरे तौगदौरिबा थबक अदुना कयामुक यामना साथिरकदौरिबनो हाइबदि मखोय अहुमना खंजबा नति आंगांग वाखलनिना मखोयना पामलिबा थबक अदो सोदना तौरगे खंदुना अदुमक पुकनिंग हराउंग लेनखि मतम मदो हौख्रे बिंगु चंचन पकु मखोय अहुम स्कूल दा करई ngahan makai ka marata pa mawong aduna mkhoi ahum bu mayamna kaidorabage haiduna hangi adubu bingu chanchan paku mkhoi ahum di mahausagum adumak leibagum khali mkhoi gi mawong matau tumin wari sanaba amadi horen karigumba laiga do thoroklabadi akhoi chen khibe yadi karigumba thoroklabadi aikhoi na apa mapamba nigedabani hangadabani haiba sita mkhoi murum tumin wari sanai adumna makhoi ahumna wari sanabado limpu tabasinna karinoni makhoina hainaribasibu hoiduna pukning langtaknari adumna tawduna matamado haukhre nakal amadana abaiba bijoido makhoiga amaiba taminaba amati haibasu manaba amaiba sinda chatuna larik adugi maramda mahano wari sari aduga mahana tomlingaida sagun tawduna larik ado huran khre haiduna su pau tamli matamadu da mahaki mamanaba amaiba amana ngai khune bijoy nangi wadubo nati amaiba amagi larik amabu hekto huran baibasi araiba amati nati ozana takpi badamadu afaba mahai phangdi haidana takpi dibani hera afaba mahai phangdi bu kainoita larik adu da yaw mantra du na larik aisi huran lapani haibasi bu madu na khangadro nium chumna solabati mangphadraba laiwani sodana lakadoribani adu bu ne taw तौगदौरिबा थबक अदुदि अराइबा मति नति करिगुम्बा मतुना फत्तन नुंगदगा थोलक्लबदि लेकाय असि अवाफमदा तागदौरिबनि नि ता होइनि अदुसो अइ खंगदब नतिनि अदुननि अइना मथा सारिबसि अदुगनि इताव मदुगि सुमथता अइना तौरिबा थबक सिंगसे लेकाय असिनगा खंगनरक्लबदि अइ हिंबगि वालिति आइ ngai khone itaw bizoi nangbu kari tawrugene as itaw khungi lokonda aina lai khara kokthokdaga thabak suranaba haidana aduk sanarubani adubu larik aduda wahai kharasu aina ikhibani kaudunaba haidana adugi wahai singdu sijinnaraga amaiba larik hura liba adunaga sana khalaklabadi aidi mayam mamangda changsi sigadoribani itaw bizoi nangi wa sisu panglai laiba wadi natri nangi ijitki wafam su weibani do ngai kho itaw larik adu pirak liba itaw sandikta chatlaga amukta hanglosi mahakti larik adu mangkhrabati matau karamna thigada ki haibse mahakti khanglabasu yai aduna ibani chalaga amukta hanglosi dana itaw bizoi aina nagi thabak to yarung da wagi dinati aisi
ngasi se aruba lai khorumba ma leiba aduna ni nei aduna itauna adum chappiba da kari kaiba kaisu kadeda ado itaugi lai khorumba duna kari karamba ai se itau awang thangi ta da kulachandra gi laisanga ma sari marudu aina khara laithai tawgadori bani aduduna ngasi di kitang sili haujik suai chatnanabagi thorang tawba yarabani itau hakpasida aduk wari watai du khanagi hajon leibani ihi ai di itau da matam khara manghaluredana phare phare itau adudi ai itau sandikta amuta chatlaga hangukhi hoi hoi itau ai asai pautang thinduk chagi yarida itau gi thabak chatpadu theng leini lotion bi horo phagani itau asomna hainaraba matung bijoi thongalomda tholakli aduga makhoi gi matau amaiba ama oiriba sandikki manakta lakli adumna lakpana haujikti sandikki mayum jori matamadu ta sandikti leiramdri mahaki masunupi wona leirami masanupina ipudi labukta lau khoiba chatkri karaklagani haiduna khummi masidagi amaiba bijoi phamduna ngaihak ngairagi khanduna leiri asomna leiri ngaida haibaga tawbaga sandikto lau khoiba loraduna yumlomda karakli matamadu da bijoi leirambadu da sandikna itau kadomdagi no itha thajatana adumna hairakadu da bijoina itau ai si matha yamna sarin hi itau da karigumba mata tanajagi hadan lakchari bani hayuni itau kari karamba wafamno hekta tanasi sumdau bani itau no ingonda bibiba lewa mantri ba larikto ngarang amaiba mana sagun tawraga huran khre kari haiba itau aina itau da bi khib larik adu huran khre haiba hoi itau aisu thiba yabadi thiri phangdreni adu kamdongna thigadabano haiba soidi khangdre itau bijoi itauna karamna larik adu bu thibibagi hangbasu yadabanina karaidabу thigadabano sum koichat chatlaga karino itau ai khangle itau ma thiba larik kuthido phanggadab larik kuthi nati ifong phongna hairaga aigi sanduma sanauduma iroiduma mangi haidna thiba yabusu natabanina itauna khumbam khangdribado ai bhab tare larik aduna karigumpa mangkhrbati tau leiwa mantra tawraga thiba yagadoribani maramaduna itau ai leiwa mantra do itau da sinajagi labu karakpagi ai suware hawba hawtaba sak sakhom mamam saminaraga ingna tamna waridu sanarasini itau hoi itau na adumna hairibadi wakhal se khara hik jangi ai di larik adu da yauri ba wahai wata laiwa sing adu sijinaraga thabak paikhat babu hawrurabani ni itau aduna amaiba aduna karigumba aina tawriba thabak tu khanglaktana aina kawriba laising du mana wona sana khalaknabati leikaina ingonda sodana badanam pigadoribani ni itau hoine ai loina khangle kadorage itau bijoi chandi imungda sangsi asomna hanaduna bijoi amati sandik chak saminaraba matung mangol tholoktuna wari watai kaya ma sanare aduga larik adu thiranabagi amadi larik adu phom masida leiri haiba khangnabagi lewa mantra kaya su amaiba sandikna bijoi tambiri adumna tawdura matam matho haukhri haujikti numidang wairamgi matam jausilagli amaiba bijoi larik adu phangnabagi dama lewa mantra sonanabagi dama chin langba hawri numit adugi ahing nongyai wairakpa matamda thapakado pangthok kadoribani asomdana kamdori bingu chanchan paku mokhoi ahumdo numidang wairamada wari sanari matamadu chanchanna aidi horen ahing nongyai tholok paibado yamna ki aduna aidi yaroroyeda matamadu pakuna hera chanchan karino thabakse akhoi hum tawmina seharaga nathana nai tom taningi dubo nati nangbu narino jam jawdabro adugi nateda adudine bingu ganabani ai hobolao thunga da leiramo ai tholakeba ithunda lakpadi talleba hoine ado torchlight angam amdi pairo he asomna hainara do namakoi ahumado numit tarakpa ngaiduna leina khrei matamado asum thengjal lagli bingu chanchan paku makhoi ahum laita pham khangdi lairik parasu papham khangdi
wakal tarang malang amada itaw tawbagum leibagum tawri masada makona tawgadoriba thabak ado kari kamdorokatano haibagi masada sarangnaba amasu phawjari adumna tawduna matamdi asmasum thengjalakli laikai khul adada leiriba mi punamak loina tumnakhri michik mirau khul tari matamadu da chanchan do mikap thoraktuna phukawgali aduga mamang thong ado hangdona mapanda thoraki mahana mapan thorakpadati binguga pakuga do thongal da leptuna leiribado mahana uri madu ubada chanchan do angan pa torchlight ama pairaga maha gam gam thongal lomda tholi adumna mahana tholakpadu ubada binguga pakuga do michi khraduna noi masigi nupi masasi yadori mathong adi leibajani ni masu ina khunba chi pambajani bingo ina khunba pambra thawai thaba pambra amadi soiroi nangi leiwaduna karigumba siran turan tholaba aidi ne nangje lakta langthilama dum chengar dawne silani sak nangna naya ku kang duga nang boi thang pangam gadro aswari gi wani ba asomna murum murum wari sanaduna leiringai chanchan do parprap sangchil lakle aduga parprap sal sel au haiduna makoi ani da hari maruda binguga pakuga su hoi haiduna chanchan ga punna makoi amanba water supply adugi manakta makoi lakle asomdana kamdauri amaiba bijoidu magi laisana pham oriba lokol aduda laklei aduga lewa mantra kaya sonduna larik adu kadai wada leibaga haibadu yengana bagida makta sem saba hauri adumna tawrokpa matam aduda somda binguna puduna lakliba larik ado karino mai taw tawri sabagum sakthikpagum jingjing kari matam aduda binguna hais aina pariba larik si sajing hauri da kaimai taroktu jano ngasidi soigedaba mande he adumna hairakpadu da chanchanna as ai yam kireda yumda halasira hera thabok nina haubu haudri nang suba changokse asumna haiduna water supply leriba adugi nakalomda hauriba uwasing adugi maraklomda sum changchalak torchlight ado kapna kaptuna asum lakpuna haujiti chawraba ujawamagi makhong jorokle matamadu da pakuna yare swaibuk changchiladi kana uraroi ai bingu amaiba sabo lewa solo yare sigi ujaw motonsidagi makok jungaga kumdara diba aidi loire he as paku nang sidi aiki haraga hoiba horase seba asumna haraduna bingu amadi chanchan paku makai ahumda ujaw adugi makhongda phamthari adumna he phamthabaga binguna larik ado phaktoktuna mahagna lewa mantra songe khanduna chimpha pu khiba lewa mantra singado murum sonba haurai adumna murum sonba du da chanchanga pakugati akoi badu da koyeng jengi torchlight ado koina kapi kangsu yamna sikli matamadu da pakuna as bingugi lewa si kang kaungana bo lewa khangde da kang chipna sireba adumna hairakpadu da bingudi lewa sonba lepti murum asom mana soli pa lewa ado loidri phawpa soli asomna lewa singa do sonba loroi matunga mami pangthorokle atuga paku kana la khage soida asomna harakpada chanchan do swai lawi atuga bingu kedoreino as aigi tungdo sukte mi masam chakridudi adumna harakpadu da paku ga chanchan ga do torchlight adu kaptuna kolei leidinu jingi adubu kana amata di udi bingu su akoi badu da kulei leidinu jingi adubu kana amata di udi matamadu da pakuna asnangi lewadu lalabra khangdeda thorokdeda ngarang lokodu da dum tawjara madi lakadawne nangna swaya tawsedana akoi buro lai ngarang le lokodu tawradina ipu bijuna koi dum phare asomna makhoina murum ware sanaringai asomdana amaiba bijoido lewa mantra sonduna larik adu kadai de leibagi haiduna yengba horoklei adumna mahana jengnapadadi larik ado makhoigi khul asigi water supply leriba u makhong adu de leire haibase mahagna khangli adumna he khangbaga mahagna khalli hois larik asina water supply gi umang adu de leiriba sina karino amaiba aduna larik adu pairaga lewa mantra sonba soidro warangani adunadi ai haujamak water supply leriba dugi manakta chattaba yadi asomna khallaga mahagna tawriba thabak ado parap loiselli aduga khul adugi water supply amanba adugi manakta leiriba umang adugi manakta chatnanabagi da mahag thaurang tawba hawraklei
ꯁꯣꯝꯗ ꯅꯥꯀꯜ ꯑꯃꯗꯅ ꯕꯤꯡꯒꯨ ꯆꯟꯆꯟ ꯄꯀꯨ ꯃꯈꯣꯏ ꯑꯍꯨꯝꯅ ꯎꯃꯪ ꯑꯗꯨꯗ ꯂꯩꯔꯤꯕ ꯑꯀꯣꯏꯕ ꯃꯐꯝ ꯈꯨꯗꯤꯡꯃꯛꯇ ꯀꯣꯏꯅ ꯀꯣꯏꯅ ꯇꯣꯔꯆꯂꯥꯏꯠ ꯀꯥꯞꯇꯨꯅ ꯌꯦꯡꯉꯤ ꯑꯗꯨꯝꯅ ꯂꯩꯔꯤꯉꯩ ꯃꯇꯝ ꯑꯗꯨꯗ ꯃꯈꯣꯏꯒꯤ ꯑꯀꯣꯏꯕꯗ ꯀꯅꯥꯒꯨꯝꯕ ꯑꯃ ꯉꯪꯗꯨꯅ ꯅꯣꯛꯄꯒꯤ ꯃꯈꯣꯜ ꯇꯥꯔꯤ ꯈꯣꯟꯖꯦꯜ ꯑꯗꯨ ꯇꯥꯕꯗ ꯕꯤꯡꯒꯨꯅ ꯀꯔꯤꯅꯣ ꯃꯈꯣꯜ ꯑꯃ ꯇꯥꯏꯁꯤꯕꯣ ꯂꯥꯛꯂꯖꯥꯠꯂꯣ ꯑꯗꯨꯝꯅ ꯍꯥꯏꯔꯛꯄꯗ ꯆꯟꯆꯟꯅ ꯂꯥꯛꯄ ꯃꯥꯜꯂꯤ ꯑꯁꯣꯝꯅ ꯍꯥꯏꯔꯒ ꯃꯈꯣꯏꯅ ꯇꯣꯔꯆꯂꯥꯏꯠ ꯑꯗꯣ ꯑꯀꯣꯏꯕꯗꯨꯗ ꯀꯣꯏꯅ ꯀꯣꯏꯅ ꯀꯥꯞꯄꯤ ꯃꯝꯕꯅꯁꯨ ꯈꯝ ꯊꯦꯡꯂꯤ ꯀꯥꯡꯁꯨ ꯌꯥꯝꯅ ꯆꯤꯛꯂꯤ ꯃꯇꯝ ꯑꯗꯨꯗ ꯃꯈꯣꯏꯅ ꯉꯁꯥꯏꯗꯒꯤ ꯐꯝꯗꯨꯅ ꯂꯩꯔꯤꯕ ꯃꯐꯝ ꯑꯗꯨꯗ ꯍꯧꯔꯤꯕ ꯑꯆꯧꯕ ꯎ ꯑꯗꯣ ꯂꯦꯡꯕꯒꯨꯝ ꯇꯧꯔꯛꯏ ꯑꯗꯨꯝꯅ ꯂꯦꯡꯉꯛꯄ ꯑꯗꯨꯗ ꯆꯟꯆꯟꯅ ꯎꯁꯤ ꯂꯦꯡꯕꯒꯨꯝ ꯇꯧꯏ ꯑꯁꯣꯝꯅ ꯍꯥꯏꯔꯒ ꯎ ꯑꯗꯨꯗ ꯇꯣꯔꯆꯂꯥꯏꯠ ꯀꯥꯞꯁꯜꯂꯨꯕꯗꯗꯤ ꯎ ꯑꯗꯣ ꯑꯁꯨꯛꯀꯤ ꯃꯇꯤꯛ ꯀꯤꯔꯕ ꯃꯃꯤꯠꯅ ꯏꯔꯥꯎ ꯂꯥꯎꯕ ꯃꯌꯥ ꯏꯆꯧ ꯆꯧꯕ ꯃꯃꯤꯠꯅ ꯄꯨꯡꯂꯪ ꯂꯪꯅ ꯉꯥꯜꯂꯕ ꯑꯗꯨꯒꯨꯝꯕ ꯍꯤꯡꯁꯥ ꯌꯥꯏꯇꯝꯕꯒꯤ ꯁꯛꯂꯣꯟ ꯃꯥꯜꯂꯕ ꯑꯃꯗ ꯑꯣꯟꯗꯨꯅ ꯃꯈꯣꯏꯗ ꯃꯨꯟꯅ ꯌꯦꯡꯗꯨꯅ ꯂꯩꯔꯝꯃꯤ ꯃꯗꯨ ꯎꯕꯗ ꯆꯟꯆꯟꯗꯤ ꯌꯥꯝꯅ ꯀꯟꯅ ꯂꯥꯎꯔꯒ ꯎꯃꯪ ꯑꯗꯨꯗꯒꯤ ꯆꯦꯟꯊꯣꯛꯅꯅꯕ ꯇꯧꯔꯛꯏ ꯃꯇꯝ ꯑꯗꯨꯗ ꯄꯀꯨꯅ ꯆꯟꯆꯟꯒꯤ ꯈꯨꯗꯥꯡ ꯄꯥꯏꯗꯨꯅ ꯌꯥꯜꯂꯤ ꯑꯗꯨꯒ ꯑꯗꯨꯝꯅ ꯂꯥꯎꯗꯨꯅ ꯆꯦꯟꯊꯣꯛꯂꯕꯗꯤ ꯂꯩꯀꯥꯏ ꯃꯤꯅ ꯂꯣꯏꯅꯃꯛ ꯈꯪꯅꯔꯒꯅꯤ ꯃꯔꯝ ꯑꯗꯨꯅ ꯅꯪ ꯑꯗꯨꯝꯅ ꯂꯥꯎꯒꯅꯨ ꯍꯥꯏꯗꯨꯅ ꯃꯆꯤꯟ ꯃꯦꯜꯂꯤ ꯃꯇꯝ ꯑꯗꯨꯗ ꯕꯤꯡꯒꯨꯅ ꯀꯩꯅꯣ ꯑꯁꯤꯗꯤ ꯑꯩꯈꯣꯏꯅ ꯕꯨꯠ ꯀꯧꯔꯒ ꯎ ꯑꯣꯏꯅ ꯂꯥꯛꯏꯁꯦ ꯀꯃꯥꯏꯅ ꯇꯧꯕꯅꯣ ꯃꯇꯝ ꯑꯗꯨꯗ ꯄꯀꯨꯅ ꯅꯪꯅꯅꯦ ꯂꯩꯋꯥ ꯃꯟꯇ꯭ꯔ ꯁꯣꯟꯕꯗꯅꯦ ꯎ ꯌꯥꯝ ꯌꯥꯎꯈꯤꯕ ꯑꯗꯨꯅꯅꯤꯁꯦ ꯑꯁꯣꯝꯅ ꯃꯈꯣꯏꯅ ꯃꯨꯔꯨꯝ ꯃꯨꯔꯨꯝ ꯋꯥꯔꯤ ꯁꯥꯟꯅꯗꯨꯅ ꯂꯩꯔꯤꯉꯩ ꯃꯈꯣꯏꯒꯤ ꯃꯃꯥꯡꯗ ꯂꯩꯔꯤꯕ ꯎ ꯑꯗꯣ ꯀꯔꯤꯒꯨꯝꯕ ꯁꯛꯇꯝ ꯑꯃꯗ ꯑꯣꯟꯕꯒꯨꯝ ꯃꯁꯥ ꯑꯗꯣ ꯑꯁꯨꯝ ꯑꯁꯨꯝ ꯃꯊꯦꯛ ꯃꯊꯦꯛ ꯊꯦꯛꯂꯛꯏ ꯑꯗꯨꯒ ꯃꯁꯥ ꯃꯔꯦꯡꯁꯤꯡ ꯑꯗꯣ ꯑꯁꯨꯝ ꯑꯁꯨꯝ ꯍꯥꯏꯊꯔꯛꯇꯨꯅ ꯃꯈꯣꯏ ꯑꯍꯨꯝꯕꯨ ꯐꯥꯅꯅꯕ ꯇꯧꯔꯤꯕꯗꯣ ꯈꯪꯂꯛꯂꯤ ꯑꯗꯨꯝꯅ ꯇꯧꯔꯛꯄ ꯑꯗꯨꯗ ꯕꯤꯡꯒꯨ ꯆꯟꯆꯟ ꯄꯀꯨ ꯃꯈꯣꯏ ꯑꯍꯨꯝ ꯃꯐꯝ ꯑꯗꯨꯗꯒꯤ ꯊꯨꯅ ꯌꯥꯡꯅ ꯆꯦꯜꯍꯧꯔꯁꯤ ꯍꯥꯏꯗꯨꯅ ꯃꯈꯣꯏ ꯆꯦꯜꯂꯔꯛꯂꯤ ꯃꯇꯝ ꯑꯗꯨꯗ ꯆꯥꯎꯔꯕ ꯎ ꯑꯗꯣ ꯃꯁꯥ ꯃꯔꯦꯡꯁꯤꯡ ꯑꯗꯨ ꯁꯣꯔꯣꯠ ꯁꯣꯔꯣꯠ ꯅꯣꯝꯗꯨꯅ ꯌꯥꯝꯅ ꯀꯟꯅ ꯂꯥꯎ ꯈꯣꯡꯕꯒꯨꯝ ꯂꯩꯍꯧꯔꯤ ꯑꯗꯨꯝꯅ ꯇꯧꯔꯛꯄ ꯑꯗꯨꯗ ꯃꯈꯣꯏꯅ ꯆꯦꯜꯂꯤꯕ ꯂꯩꯃꯥꯏ ꯑꯗꯣ ꯖ꯭ꯋꯥꯔ ꯍꯥꯕꯒꯨꯝ ꯊꯛ ꯊꯛ ꯅꯤꯛꯂꯤ ꯕꯤꯡꯒꯨ ꯆꯟꯆꯟ ꯄꯀꯨ ꯃꯈꯣꯏ ꯑꯍꯨꯝꯁꯨ ꯂꯝꯕꯤ ꯑꯗꯨꯗ ꯆꯦꯜꯂꯛꯄꯗ ꯂꯝꯕꯤꯗꯨ ꯅꯣꯝꯂꯕꯅꯤꯅ ꯃꯈꯣꯏꯁꯨ ꯇꯨꯁꯜꯂꯤ ꯑꯃꯨꯛ ꯇꯨꯁꯟ ꯑꯃꯨꯛ ꯍꯧꯒꯠ ꯇꯧꯗꯨꯅ ꯃꯈꯣꯏ ꯌꯥꯝꯅ ꯋꯥꯅ ꯎꯃꯪ ꯑꯗꯨꯗꯒꯤ ꯆꯦꯟꯊꯣꯔꯛꯂꯤ ꯃꯈꯣꯏꯅ ꯑꯗꯨꯝꯅ ꯆꯦꯟꯊꯣꯔꯛꯄꯗ ꯑꯃꯥꯏꯕ ꯕꯤꯖꯣꯏꯗꯣ ꯃꯈꯣꯏꯒꯤ ꯃꯃꯥꯡꯗ ꯂꯥꯛꯂꯤꯕꯗꯨ ꯎꯔꯤ ꯃꯗꯨ ꯎꯕꯗ ꯕꯤꯡꯒꯨꯅ ꯏꯄꯨ ꯕꯤꯖꯩꯖꯤ ꯑꯩꯈꯣꯏꯒꯤ ꯅꯥꯀꯜ ꯂꯥꯛꯂꯤ ꯑꯩꯈꯣꯏꯅ ꯇꯧꯔꯤꯕꯁꯤꯡꯁꯦ ꯂꯣꯏꯅ ꯈꯪꯈ꯭ꯔꯅꯤ ꯑꯗꯨꯗꯤ ꯂꯥꯏꯔꯤꯛꯁꯤ ꯍꯨꯟꯗꯣꯛꯂꯝꯃꯒ ꯑꯩꯈꯣꯏ ꯆꯦꯟꯈ꯭ꯔꯁꯤ ꯑꯁꯣꯝꯅ ꯍꯥꯏꯔꯛꯇꯨꯅ ꯕꯤꯡꯒꯨꯅ ꯂꯥꯏꯔꯤꯛ ꯑꯗꯣ ꯍꯨꯟꯗꯣꯛꯂꯝꯂꯒ ꯆꯟꯆꯟ ꯑꯃꯗꯤ ꯄꯀꯨꯒ ꯂꯣꯏꯅꯅ ꯃꯈꯣꯏ ꯃꯐꯝ ꯑꯃꯔꯣꯝꯗ ꯆꯦꯟꯈ꯭ꯔꯤ ꯁꯣꯝꯗ ꯑꯃꯥꯏꯕ ꯕꯤꯖꯣꯏꯗꯣ ꯒꯝ ꯒꯝ ꯑꯁꯨꯝ ꯂꯥꯛꯄꯅ ꯍꯧꯖꯤꯛꯇꯤ ꯋꯥꯇꯔ ꯁꯄ꯭ꯂꯥꯏ ꯑꯗꯨꯅ ꯂꯩꯔꯤꯕ ꯃꯐꯝ ꯑꯗꯨ ꯌꯧꯁꯤꯜꯂꯛꯂꯤ ꯃꯍꯥꯛꯅ ꯌꯧꯁꯤꯜꯂꯛꯄꯗꯗꯤ ꯂꯥꯏꯔꯤꯛ ꯑꯃꯅ ꯇꯥꯗꯨꯅ ꯂꯩꯔꯤꯕꯗꯣ ꯃꯍꯥꯛꯅ ꯎꯔꯤ ꯃꯗꯨ ꯎꯕꯗ ꯃꯍꯥꯛꯅ ꯂꯥꯏꯔꯤꯛ ꯑꯃ ꯇꯥꯗꯨꯅ ꯂꯩꯔꯦꯗꯅ ꯃꯁꯤꯒꯤ ꯂꯥꯏꯔꯤꯛꯁꯤ ꯁꯣꯏꯗꯅ ꯑꯣꯏꯔꯝꯕ ꯇꯥꯏ ꯑꯁꯨꯝꯅ ꯍꯥꯏꯗꯨꯅ ꯃꯍꯥꯛ ꯄꯔꯞ ꯆꯪꯁꯤꯟꯗꯨꯅ ꯂꯥꯏꯔꯤꯛ ꯑꯗꯣ ꯂꯧꯈꯠꯇꯨꯅ ꯐꯥꯛꯇꯣꯛꯇꯨꯅ ꯌꯦꯡꯉꯤ ꯃꯇꯝ ꯑꯗꯨꯗ ꯃꯍꯥꯛꯅ ꯂꯩꯔꯦꯗꯅꯁꯦ ꯃꯔꯤꯟ ꯌꯥꯎꯗꯕ ꯑꯃꯥꯏꯕꯅꯤꯅꯦ ꯑꯩ ꯂꯥꯛꯄ ꯎꯕꯗꯨꯗ ꯂꯥꯏꯔꯤꯛ ꯑꯁꯤ ꯍꯨꯟꯗꯣꯛꯂꯝꯂꯦꯔꯦ ꯍꯥꯏꯒ ꯆꯦꯟꯈ꯭ꯔꯤꯕꯅꯤꯅꯦ ꯍꯦꯔꯥ ꯃꯔꯤꯟ ꯄꯥꯟꯗꯕ ꯑꯁꯨꯝꯅ ꯃꯍꯥꯛ ꯉꯥꯡꯗꯨꯅ ꯃꯌꯨꯝꯂꯣꯝꯗ ꯍꯟꯈ꯭ꯔꯤ ꯂꯥꯏꯔꯤꯛ ꯑꯗꯨꯅ ꯀꯧꯊꯣꯛꯂꯨꯔꯕ ꯕꯨꯠ ꯆꯪꯈ꯭ꯔꯕ ꯊꯋꯥꯏ ꯃꯤꯔꯦꯜ ꯐꯠꯇꯕ ꯑꯣꯜꯂꯕ ꯎ ꯑꯗꯨꯗꯤ ꯃꯍꯥꯛꯅ ꯀꯔꯤꯃꯠꯇ ꯈꯪꯈꯤꯗ꯭ꯔꯤ ꯑꯗꯨꯝꯅ ꯇꯧꯗꯨꯅ ꯑꯃꯥꯏꯕ ꯕꯤꯖꯣꯏꯗꯣ ꯃꯍꯥꯛꯀꯤ ꯂꯥꯏꯔꯤꯛ ꯐꯪꯕꯗꯨꯗ ꯌꯥꯝꯅ ꯍꯔꯥꯎꯅ ꯃꯌꯨꯝꯂꯣꯝꯗ ꯆꯠꯈꯤ ꯃꯍꯥꯛꯅ ꯑꯗꯨꯝꯅ ꯆꯠꯈꯤꯕꯗꯣ ꯂꯝꯕꯤꯒꯤ ꯃꯇꯥꯏ ꯀꯥꯆꯤꯜ ꯃꯣꯡꯁꯣꯡ ꯑꯃꯗ ꯂꯨꯝꯗꯨꯅ ꯂꯩꯔꯤꯕ ꯕꯤꯡꯒꯨ ꯆꯟꯆꯟ ꯄꯀꯨ ꯃꯈꯣꯏ ꯑꯍꯨꯝꯅ ꯈꯟꯅꯩ ꯂꯥꯏꯔꯤꯛꯇꯣ ꯐꯪꯕꯗꯤ ꯆꯠꯈ꯭ꯔꯦ ꯂꯥꯛꯑꯣ ꯑꯩꯈꯣꯏꯁꯨꯅꯦ ꯌꯨꯝꯗ ꯌꯧꯅꯕ ꯆꯠꯂꯨꯔꯁꯤ ꯖ꯭ꯋꯥꯔ ꯍꯥꯕꯁꯨ ꯐꯈ꯭ꯔꯦ ꯑꯁꯨꯝꯅ ꯍꯥꯏꯔꯛꯄꯗꯨꯗ ꯄꯀꯨꯅ ꯖ꯭ꯋꯥꯔ ꯍꯥꯕ ꯐꯔꯤꯁꯦ ꯑꯩꯈꯣꯏꯅ ꯀꯧꯔꯨꯔꯤꯕ ꯂꯩꯋꯥ ꯇꯧꯔꯒ ꯁꯤꯖꯤꯟꯅꯔꯨꯔꯤꯕ ꯎꯗꯣ ꯑꯃꯥꯏꯕ ꯕꯤꯖꯣꯏꯅ ꯁꯣꯏꯗꯅꯃꯛꯀꯤ ꯂꯥꯏ ꯁꯣꯜꯂꯒꯅ ꯐꯍꯜꯂꯝꯃꯅꯤ ꯑꯗꯨꯅꯅꯤ ꯀꯥꯟꯗꯤ ꯌꯨꯝ ꯆꯠꯂꯨꯔꯁꯤ ꯂꯥꯛꯑꯣ ꯑꯁꯨꯝꯅ ꯃꯈꯣꯏ ꯑꯃꯅ ꯃꯣꯏꯅ ꯅꯤꯡꯅꯔꯤꯕ ꯋꯥꯔꯤꯁꯤꯡꯗꯨ ꯍꯥꯏꯅꯗꯨꯅ ꯃꯌꯨꯝꯂꯣꯝꯗ ꯒꯝ ꯒꯝ ꯂꯥꯛꯂꯤ ꯃꯁꯤꯗꯒꯤ ꯆꯟꯆꯟꯁꯨ ꯃꯌꯨꯝ ꯌꯧꯔꯗꯨꯅ ꯃꯌꯨꯝꯗ ꯇꯨꯃꯤꯟꯅ ꯆꯪꯍꯜꯍꯧꯔꯤ ꯄꯀꯨꯁꯨ ꯆꯟꯆꯟꯒ ꯃꯌꯨꯝ ꯌꯨꯝꯊꯪꯅꯕꯒꯨꯝꯕꯅꯤ ꯊꯣꯡꯒꯥꯜ ꯄꯨꯟꯕꯒꯨꯝꯕꯅꯤ ꯍꯦꯛ ꯃꯥꯌꯣꯛꯅꯕꯗ ꯃꯈꯣꯏꯒꯤ ꯊꯣꯡꯒꯥꯜ ꯂꯩꯔꯤꯕꯅꯤ ꯑꯗꯨꯅ ꯄꯀꯨꯁꯨ ꯌꯨꯝꯗ ꯆꯪꯍꯧꯔꯒꯦ ꯍꯥꯏꯗꯨꯅ ꯆꯪꯍꯧꯔꯤ ꯍꯧꯖꯤꯛ ꯕꯤꯡꯒꯨꯗꯣ ꯂꯝꯕꯤꯗ ꯃꯇꯣꯝꯇ ꯑꯁꯨꯝ ꯆꯠꯂꯤ ꯃꯍꯥꯛꯅ ꯆꯠꯅ ꯈꯜꯂꯤ ꯑꯩꯅ ꯈꯜꯂꯨꯔꯤꯕꯁꯤꯡ ꯑꯗꯨꯒ ꯇꯧꯔꯛꯂꯤꯕꯁꯤꯡ ꯑꯁꯤꯒ ꯑꯣꯟꯊꯣꯛꯅ ꯆꯥꯟꯅꯈꯤꯗ꯭ꯔꯦꯗ ꯑꯩꯅ ꯈꯜꯂꯨꯕꯅ ꯂꯩꯋꯥ ꯃꯟꯇ꯭ꯔꯗ ꯁꯣꯜꯂꯒ ꯊꯣꯛꯂꯛꯄ ꯂꯥꯏ ꯑꯗꯨꯗ ꯑꯩꯅ ꯑꯄꯥꯝꯕꯗꯨ ꯅꯤꯒꯦꯅ ꯈꯜꯂꯨꯕꯅꯤ ꯉꯍꯥꯋꯥꯏ ꯑꯩꯈꯣꯏꯅ ꯇꯥꯈꯤꯕꯗ ꯏꯄꯨꯈꯣꯏꯅ ꯂꯤꯕꯤꯔꯝꯕꯗ ꯂꯥꯏ ꯁꯥꯟꯅꯔꯒ ꯁꯅꯥ ꯂꯨꯄꯥꯒꯁꯦ ꯃꯌꯥꯝ ꯅꯤꯕ ꯌꯥꯏ ꯍꯥꯏ ꯑꯗꯨꯒ
ꯂꯥꯏꯔꯤꯛ ꯍꯩꯇꯕ ꯃꯤꯒꯁꯤ ꯂꯥꯏꯔꯤꯛ ꯃꯌꯥꯝ ꯍꯩꯗꯅ ꯑꯐꯥꯎꯕ ꯃꯤ ꯑꯃ ꯑꯣꯏꯅ ꯍꯥꯏ ꯑꯗꯨꯗꯨꯒ ꯑꯩꯈꯣꯏꯅ ꯀꯧꯕꯗꯅ ꯎ ꯍꯤꯡꯆꯥꯕ ꯑꯣꯏꯅ ꯂꯩꯅꯦ ꯑꯩꯈꯣꯏꯒꯤ ꯗꯥꯎꯁꯤꯗꯤꯕ ꯑꯁꯨꯝꯅ ꯈꯟꯗꯨꯅ ꯃꯨꯔꯨꯝ ꯁꯣꯜꯂꯒ ꯑꯁꯨꯝ ꯂꯥꯛꯄꯅ ꯍꯧꯖꯤꯛꯇꯤ ꯃꯍꯥꯛꯁꯨ ꯃꯈꯣꯏꯒꯤ ꯀꯣꯟꯊꯣꯡ ꯌꯧꯔꯛꯂꯤ ꯃꯍꯥꯛꯅ ꯀꯣꯟꯊꯣꯡ ꯍꯦꯛ ꯀꯥꯟꯁꯤꯜꯂꯝꯗꯥꯏꯗ ꯃꯇꯨꯡꯂꯣꯝꯗ ꯀꯅꯥꯒꯨꯝꯕ ꯑꯃ ꯀꯟꯅ ꯆꯦꯟꯈꯤꯕꯒꯤ ꯗꯨꯡ ꯂꯥꯎꯕ ꯃꯈꯣꯜ ꯑꯃ ꯇꯥꯈꯤ ꯈꯣꯟꯖꯦꯜ ꯑꯗꯨ ꯇꯥꯕꯗ ꯃꯍꯥꯛ ꯇꯨꯡꯂꯣꯝꯗ ꯁꯠ ꯂꯩꯊꯣꯛꯏ ꯑꯗꯨꯒ ꯀꯅꯥ ꯆꯦꯟꯈꯤꯕꯅꯣ ꯍꯥꯏꯗꯨꯅ ꯃꯅꯤꯡ ꯃꯃꯥꯡ ꯀꯣꯏꯌꯦꯡ ꯌꯦꯡꯉꯤ ꯑꯗꯨꯕꯨ ꯀꯅꯥ ꯑꯃꯗꯗꯤ ꯆꯦꯟꯈꯤꯕ ꯑꯃꯗꯤ ꯆꯦꯜꯂꯛꯄ ꯎꯗꯦ ꯃꯇꯝ ꯑꯗꯨꯗ ꯕꯤꯡꯒꯨꯅ ꯑꯩꯅ ꯁꯥꯟꯅꯔꯤꯕ ꯂꯥꯏꯗꯨꯕꯨ ꯇꯨꯡꯗ ꯏꯟꯅꯔꯛꯂꯕ ꯖꯥꯠꯂꯥ ꯑꯔꯥꯏꯕ ꯑꯃꯗꯤ ꯅꯠꯇꯦꯁꯦ ꯑꯁꯨꯝꯅ ꯈꯜꯂꯒ ꯃꯍꯥꯛ ꯀꯣꯟꯊꯣꯡꯗ ꯄꯔꯞ ꯆꯪꯂꯛꯏ ꯑꯗꯨꯒ ꯃꯍꯥꯛ ꯀꯣꯟꯊꯣꯡꯗꯨ ꯂꯣꯟꯁꯜꯂꯝꯂꯒ ꯏꯃꯨꯡꯂꯣꯝꯗ ꯒꯝ ꯆꯪꯂꯛꯏ ꯉꯍꯥꯟꯒꯤ ꯃꯇꯧꯒꯨꯝ ꯉꯁꯤꯁꯨ ꯕꯤꯡꯒꯨꯅ ꯀꯥꯎꯕꯗꯒꯤ ꯏꯃꯥ ꯍꯥꯏꯗꯨꯅ ꯀꯧꯔꯨꯔꯦ ꯑꯁꯨꯝꯅ ꯍꯦꯛ ꯀꯧꯕꯒ ꯃꯍꯥꯛꯅ ꯑꯁ ꯑꯩꯁꯤꯗꯤ ꯍꯦꯛꯇ ꯀꯥꯎꯅꯦꯕ ꯑꯁꯨꯝꯅ ꯍꯥꯏꯔꯒ ꯃꯍꯥꯛ ꯃꯅꯤꯡꯂꯣꯝꯗ ꯗꯨꯡ ꯆꯦꯟꯈꯤ ꯑꯗꯨꯒ ꯃꯅꯤꯡꯂꯣꯝꯗ ꯆꯪꯂꯒ ꯃꯍꯥꯛꯀꯤ ꯀꯥꯔꯣꯝꯗ ꯂꯥꯛꯏ ꯃꯇꯝ ꯑꯗꯨꯗ ꯕꯤꯡꯒꯨꯒꯤ ꯃꯄꯥꯅ ꯍꯣꯏ ꯉꯁꯤꯁꯨ ꯀꯧꯔꯛꯏꯅꯦ ꯃꯁꯤ ꯊꯣꯛꯂꯒ ꯌꯦꯡꯂꯨꯒꯦ ꯑꯁꯨꯝꯅ ꯈꯟꯗꯨꯅ ꯊꯣꯡ ꯑꯗꯨ ꯍꯥꯡꯂꯒ ꯀꯣꯏꯂꯩ ꯂꯩꯗꯨꯅ ꯌꯦꯡꯉꯤ ꯀꯅꯥ ꯑꯃꯠꯇ ꯂꯩꯇꯦ ꯃꯁꯤꯗꯒꯤ ꯕꯤꯡꯒꯨꯒꯤ ꯃꯄꯥꯅ ꯑꯩ ꯌꯨꯝ ꯑꯁꯤꯗ ꯇꯝꯅꯔꯤꯕ ꯇꯝꯅ ꯂꯥꯏꯁꯥ ꯀꯔꯤꯒꯤꯅꯣ ꯑꯍꯤꯡ ꯑꯊꯦꯡꯕꯗ ꯅꯣꯏꯅ ꯇꯝꯅꯔꯤꯕꯁꯤꯕꯣ ꯇꯝꯅꯒꯦ ꯍꯥꯏꯔꯒ ꯑꯌꯨꯛ ꯅꯨꯡꯊꯤꯟ ꯑꯉꯥꯟꯕꯗ ꯇꯝꯅꯧ ꯅꯣꯏꯅꯒ ꯗꯨꯡ ꯆꯦꯜꯂꯤꯗꯨ ꯈꯨꯗꯤ ꯊꯤꯖꯤꯟꯗꯅ ꯇꯨꯗ꯭ꯔꯁꯨ ꯅꯣꯏꯕꯨ ꯁꯣꯛꯄ ꯇꯥꯔꯦꯅꯦ ꯑꯩꯁꯦ ꯂꯩꯋꯥ ꯃꯟꯇ꯭ꯔ ꯌꯥꯝꯅ ꯍꯩꯕ ꯑꯃꯥꯏꯕꯅꯤꯀꯣ ꯁꯨꯔꯧꯅ ꯀꯥꯝꯕꯗ ꯎꯐꯨꯜ ꯂꯣꯜꯂꯒ ꯄꯥꯏꯅꯤ ꯈꯪꯗ꯭ꯔꯤꯌꯦ ꯑꯁꯨꯝꯅ ꯍꯥꯏꯔꯒ ꯃꯍꯥꯛꯅ ꯏꯃꯨꯡꯂꯣꯝꯗ ꯆꯪꯂꯛꯄ ꯃꯇꯝꯗ ꯃꯈꯣꯏꯒꯤ ꯃꯪꯒꯣꯜ ꯀꯥꯆꯤꯟꯗ ꯀꯨꯜꯂꯤꯕ ꯍꯨꯏ ꯑꯗꯣ ꯈꯪꯈꯣꯡ ꯈꯣꯡꯂꯛꯏ ꯑꯗꯨꯝꯅ ꯍꯨꯏ ꯑꯗꯨꯅ ꯒꯧ ꯈꯣꯡꯂꯛꯄ ꯑꯗꯨꯗ ꯕꯤꯡꯒꯨꯒꯤ ꯃꯄꯥ ꯑꯗꯣ ꯈꯪꯄ꯭ꯔꯦꯛ ꯈꯪꯉꯤ ꯑꯗꯨꯒ ꯋꯣ ꯄꯥꯕ ꯍꯥꯏꯗꯨꯅ ꯏꯃꯨꯡꯂꯣꯝꯗ ꯆꯦꯟꯁꯤꯜꯂꯛꯏ ꯑꯗꯨꯝꯅ ꯇꯧꯕ ꯑꯗꯨꯗ ꯃꯈꯣꯜ ꯇꯥꯔꯤꯕ ꯕꯤꯡꯒꯨꯗꯤ ꯐꯤꯔꯨꯛ ꯈꯨꯝꯗꯨꯅ ꯅꯣꯛꯏ ꯑꯗꯨꯒ ꯕꯤꯡꯒꯨꯒꯤ ꯃꯃꯥꯁꯨ ꯀꯔꯤꯅꯣ ꯇꯧꯕꯤꯔꯤꯗꯨꯕꯨ ꯍꯥꯏꯗꯨꯅ ꯅꯣꯛꯏ ꯃꯇꯝ ꯑꯗꯨꯗ ꯕꯤꯡꯒꯨꯒꯤ ꯃꯄꯥꯅ ꯑꯩꯅ ꯂꯥꯏ ꯇꯥꯏꯅꯔꯤꯉꯩꯗ ꯍꯨꯏ ꯈꯣꯡꯖꯤꯜꯂꯛꯇꯅ ꯈꯪꯂꯤꯕꯅꯤꯗꯅꯗꯣ ꯃꯤꯍꯨꯟꯒꯥꯁꯦ ꯑꯍꯥ ꯌꯧꯈ꯭ꯔꯦꯗꯅ ꯁꯦ ꯍꯨꯏ ꯌꯣꯟꯗꯕ ꯌꯥꯔꯔꯣꯏ ꯂꯥꯏ ꯁꯥꯟꯅꯕꯗ ꯌꯥꯝꯅ ꯌꯦꯠꯂꯤꯀꯣ ꯍꯨꯏ ꯌꯣꯟꯗꯕ ꯌꯥꯔꯔꯣꯏ ꯑꯁꯨꯝꯅ ꯉꯥꯡꯗꯨꯅ ꯃꯍꯥꯛ ꯃꯥꯒꯤ ꯀꯥꯗ ꯆꯪꯂꯛꯏ ꯃꯇꯝ ꯑꯗꯨꯗ ꯕꯤꯡꯒꯨꯒꯤ ꯃꯃꯥꯅ ꯅꯣꯛꯇꯨꯅ ꯊꯣꯡ ꯑꯗꯣ ꯂꯣꯟꯁꯤꯜꯂꯤ ꯑꯁꯣꯝꯗꯅ ꯀꯝꯗꯧꯔꯤ ꯍꯨꯏ ꯑꯗꯣ ꯈꯣꯡꯕ ꯂꯦꯞꯇꯤ ꯑꯁꯨꯝ ꯍꯧꯅ ꯈꯣꯡꯂꯝꯕꯗꯒꯤ ꯍꯨꯏ ꯑꯗꯣ ꯀꯞꯈꯠꯂꯛꯂꯤ ꯍꯨꯏ ꯑꯗꯨꯅ ꯁꯥꯡꯅ ꯆꯤꯡꯗꯨꯅ ꯀꯞꯂꯛꯄ ꯑꯗꯨꯗ ꯕꯤꯡꯒꯨꯗꯣ ꯑꯃꯨꯛ ꯄꯥꯈꯠꯂꯛꯏ ꯃꯍꯥꯛꯅ ꯈꯜꯂꯤ ꯅꯍꯥꯟ ꯃꯈꯩꯗꯤ ꯑꯩꯈꯣꯏꯒꯤ ꯍꯨꯏꯁꯤ ꯈꯣꯡꯗꯕꯅꯤ ꯑꯗꯨꯒ ꯉꯁꯤꯗꯤ ꯈꯣꯡꯕꯗ ꯅꯠꯇꯅ ꯀꯞꯄꯤ ꯍꯨꯏꯅ ꯀꯞꯄꯁꯤ ꯃꯃꯤꯠꯇ ꯂꯥꯏ ꯎꯕꯒꯤꯅꯦꯅ ꯍꯥꯏꯅꯕꯅꯤꯅꯦ ꯉꯁꯥꯏꯁꯨ ꯑꯩꯅ ꯀꯣꯟꯊꯣꯡ ꯆꯪꯉꯝꯗꯥꯏꯗ ꯇꯨꯡꯗ ꯁꯥꯎꯕ ꯑꯃ ꯐꯪꯈꯤ ꯂꯥꯏꯗꯨꯕꯨ ꯇꯨꯡꯗ ꯁꯨꯝ ꯏꯟꯅꯔꯛꯂꯕ ꯖꯥꯠꯂꯣ ꯑꯁ ꯑꯩ ꯈꯪꯗ꯭ꯔꯦꯗ ꯑꯁꯨꯝꯅ ꯃꯍꯥꯛ ꯋꯥꯈꯜ ꯈꯟꯅ ꯍꯤꯞꯊꯕꯗꯒꯤ ꯑꯗꯨꯃꯛ ꯇꯨꯝꯈ꯭ꯔꯤ ꯂꯩꯀꯥꯏ ꯑꯗꯨꯗ ꯂꯩꯔꯤꯕ ꯍꯨꯏꯁꯤꯡꯁꯨ ꯀꯟꯅ ꯈꯣꯡꯕ ꯑꯃꯗꯤ ꯂꯥꯛꯅ ꯀꯅꯥꯒꯨꯝꯕ ꯑꯃꯗ ꯑꯣꯟꯁꯤꯟꯗꯨꯅ ꯉꯪꯗꯨꯅ ꯈꯣꯡꯕꯒꯤ ꯃꯈꯣꯜꯁꯨ ꯇꯥꯈꯤ ꯑꯗꯨꯕꯨ ꯌꯨꯝ ꯑꯗꯨꯗ ꯇꯨꯝꯂꯤꯕ ꯕꯤꯡꯒꯨꯒꯤ ꯃꯃꯥꯒ ꯃꯄꯥꯒꯗꯤ ꯀꯩꯁꯨ ꯊꯣꯏꯗꯣꯛꯄ ꯈꯟꯗꯦ ꯃꯍꯧꯁꯥ ꯍꯨꯏ ꯈꯣꯡꯂꯤꯕꯣꯏ ꯅꯤꯡꯗꯨꯅ ꯑꯗꯨꯃꯛ ꯂꯩꯊꯣꯛꯈꯤ ꯑꯗꯨꯝꯅ ꯇꯧꯗꯨꯅ ꯃꯇꯝ ꯑꯗꯨ ꯍꯧꯈ꯭ꯔꯤ ꯅꯣꯡꯉꯥꯜꯂꯝꯗꯥꯏꯒꯤ ꯃꯇꯝꯅꯤ ꯃꯇꯝ ꯑꯗꯨꯗ ꯑꯃꯥꯏꯕ ꯕꯤꯖꯣꯏꯗꯣ ꯃꯊꯃꯣꯏꯗ ꯈꯟꯖꯩ ꯂꯩꯀꯥꯏꯁꯤ ꯅꯍꯥꯟ ꯃꯈꯩꯒ ꯏꯃꯥꯟ ꯃꯥꯟꯅꯗꯦꯗ ꯉꯔꯥꯡꯁꯨ ꯍꯨꯏꯅ ꯂꯥꯏꯃꯤꯠ ꯎꯗꯨꯅ ꯀꯞꯄꯤ ꯀꯔꯤꯒꯨꯝꯕ ꯈꯔꯗꯤ ꯊꯣꯛꯂꯔꯅꯤꯁꯦ ꯅꯠꯇ꯭ꯔꯒꯅ ꯑꯩꯅ ꯁꯥꯟꯅꯔꯤꯕ ꯂꯥꯏꯁꯤꯡꯗꯨ ꯅꯣꯡꯃ ꯅꯤꯅꯤ ꯁꯥꯟꯅꯗꯕ ꯑꯁꯤꯗ ꯋꯥꯔꯧꯔꯤꯕ ꯖꯥꯠꯂꯥ ꯃꯈꯣꯏꯅ ꯃꯈꯦ ꯂꯥꯡꯕꯗꯒꯤ ꯂꯩꯀꯥꯏ ꯃꯤꯌꯥꯝꯅ ꯈꯪꯅꯔꯛꯂꯕꯗꯤ ꯀꯝꯗꯧꯅꯤ ꯑꯩ ꯍꯧꯖꯤꯛꯃꯛ ꯆꯠꯂꯒ ꯂꯩꯇꯥꯏꯅꯔꯨꯗꯕ ꯌꯥꯗꯦ ꯑꯁꯨꯝꯅ ꯈꯟꯗꯨꯅ ꯃꯍꯥꯛ ꯑꯍꯤꯡ ꯅꯣꯡꯉꯥꯜꯂꯝꯗꯥꯏ ꯑꯗꯨꯗ ꯍꯧꯒꯠꯂꯛꯂꯒ ꯃꯄꯥꯟꯗ ꯊꯣꯛꯂꯛꯂꯤ ꯑꯗꯨꯒ ꯃꯍꯥꯛ ꯂꯧꯀꯣꯜꯂꯣꯝꯗ ꯂꯥꯛꯏ ꯃꯍꯥꯛꯅ ꯂꯧꯀꯣꯜꯂꯣꯝꯗ ꯂꯥꯛꯄꯗꯗꯤ ꯃꯤꯔ ꯂꯥꯏꯔ ꯀꯔꯤꯅꯣ ꯈꯪꯗꯕ ꯑꯃ ꯃꯍꯥꯛꯅ ꯂꯥꯏ ꯁꯥꯟꯅꯐꯝ ꯑꯣꯏꯔꯤꯕ ꯃꯐꯝ ꯑꯗꯨꯗ ꯇꯨꯝꯗꯨꯅ ꯂꯩꯔꯤꯕꯗꯣ ꯃꯍꯥꯛꯅ ꯎꯔꯤ ꯋꯥꯡ ꯆꯥꯎꯔꯕ ꯁꯛꯇꯝ ꯃꯤꯒꯤ ꯃꯑꯣꯡ ꯃꯥꯟꯕ ꯑꯗꯨꯅ ꯍꯤꯞꯇꯨꯅ ꯂꯩꯔꯤꯕꯗꯨ ꯎꯕꯗ ꯑꯃꯥꯏꯕ ꯕꯤꯖꯣꯏꯅ ꯍꯨꯏꯁ ꯂꯩꯔꯦꯗꯅ ꯁꯤꯗꯤ ꯃꯁꯤꯗꯤ ꯑꯩꯅ ꯁꯥꯟꯅꯈꯤꯕ ꯂꯥꯏꯁꯤꯡꯗꯨ ꯅꯠꯇꯦ ꯑꯩꯕꯨ ꯋꯥꯍꯟꯒꯤ ꯂꯩꯀꯥꯏ ꯃꯌꯥꯝ ꯑꯃ ꯉꯁꯤꯗ ꯑꯩꯕꯨ ꯆꯣꯞꯍꯟꯒꯦ ꯈꯟꯗꯨꯅ ꯇꯧꯔꯛꯂꯤꯕ ꯖꯥꯠꯂꯥ ꯂꯥꯏꯔꯤꯛ ꯑꯁꯤ ꯍꯨꯔꯥꯟꯈꯤꯕ ꯑꯃꯥꯏꯕꯗꯨ ꯑꯔꯥꯏꯕ ꯑꯃꯗꯤ ꯑꯣꯏꯔꯣꯏꯁꯦ ꯃꯗꯨꯅꯗꯤ ꯑꯩꯁꯨ ꯂꯩꯋꯥ ꯃꯟꯇ꯭ꯔ ꯈꯔꯗꯤ ꯀꯥꯝꯕ ꯇꯥꯏ ꯑꯁꯨꯝꯅ ꯈꯟꯗꯨꯅ ꯃꯍꯥꯛꯅ ꯂꯩꯇꯨꯝ ꯑꯃꯗ ꯂꯩꯋꯥ ꯃꯟꯇ꯭ꯔ ꯁꯣꯜꯂꯤ ꯑꯗꯨꯒ ꯃꯍꯥꯛꯅ ꯎꯔꯤꯕ ꯃꯤꯔ ꯁꯥꯔ ꯈꯪꯗ꯭ꯔꯕ ꯋꯥꯡ ꯆꯥꯎꯔꯕ ꯑꯃ ꯆꯦꯞꯇꯨꯅ ꯍꯤꯞꯄꯒ ꯂꯩꯔꯤꯕ ꯑꯃꯨꯕ ꯄꯣꯠꯁꯛ ꯑꯗꯨꯗ ꯂꯩꯇꯨꯝ ꯑꯗꯣ ꯂꯪꯁꯤꯟꯈꯤ ꯑꯗꯨꯝꯅ ꯍꯦꯛ ꯂꯪꯁꯤꯟꯈꯤꯕꯒ
ꯍꯧꯖꯤꯛꯇ ꯆꯦꯞꯇꯨꯅ ꯂꯩꯔꯝꯕ ꯃꯨꯁꯤꯟ ꯃꯨꯕ ꯃꯤꯒꯤ ꯃꯑꯣꯡ ꯃꯥꯟꯕ ꯃꯤꯅ ꯁꯥꯔ ꯈꯪꯗꯕ ꯑꯗꯣ ꯐꯨꯛ ꯂꯥꯎꯅ ꯍꯧꯒꯠꯂꯛꯏ ꯃꯍꯥꯛꯅ ꯍꯧꯒꯠꯂꯛꯄꯗꯗꯤ ꯑꯗꯨꯛꯀꯤ ꯃꯇꯤꯛ ꯋꯥꯡꯈ꯭ꯔꯤ ꯃꯤ 5ꯒꯤ ꯃꯔꯦꯞ ꯍꯦꯟꯅ ꯋꯥꯡꯉꯤ ꯑꯗꯨꯒ ꯋꯥꯡ ꯆꯥꯎꯔꯕ ꯃꯤ ꯑꯃꯅ ꯀꯣꯟꯕꯗ ꯊꯨꯡꯂꯔꯣꯏꯗꯕ ꯆꯥꯎꯔꯕ ꯎꯖꯥꯎꯒꯨꯝꯃꯤ ꯃꯀꯣꯛ ꯑꯗꯨꯗꯁꯨ ꯃꯁꯥ ꯃꯔꯦꯡ ꯀꯌꯥ ꯑꯃ ꯄꯥꯜꯂꯤ ꯑꯗꯨꯒ ꯎ ꯑꯗꯨꯒꯤ ꯃꯁꯥꯗꯨꯗꯅ ꯂꯪꯂꯕ ꯃꯃꯤꯠ ꯑꯃꯗꯤ ꯍꯤꯒꯠꯂꯕ ꯃꯌꯥꯅ ꯌꯥꯝꯅ ꯀꯤꯕ ꯁꯛꯇꯝꯗ ꯂꯦꯞꯇꯨꯅ ꯂꯩꯔꯤ ꯃꯗꯨ ꯎꯕꯗ ꯑꯃꯥꯕ ꯕꯤꯖꯣꯏ ꯑꯩ ꯁꯤꯕ ꯇꯥꯔꯦ ꯍꯥꯏꯗꯨꯅ ꯃꯐꯝ ꯑꯗꯨ ꯊꯥꯗꯣꯛꯇꯨꯅ ꯃꯌꯨꯝ ꯌꯧꯅꯅꯕ ꯆꯦꯜꯂꯛꯈꯤ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯑꯍꯨꯝꯁꯨꯕ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ ꯋꯥꯔꯤ ꯑꯁꯤ ꯄꯥꯊꯣꯛꯆꯕ ꯃꯇꯝꯗ ꯁꯣꯏꯈꯤꯜ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ